ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯤꯌꯔ ꯂꯧꯔꯒ ꯗꯤꯜꯂꯤꯗ ꯄꯥꯡꯊꯣꯛꯈꯤꯕ ꯅꯤꯇꯤ ꯑꯥꯌꯣꯒꯀꯤ 11ꯁꯨꯕ ꯒꯕꯔꯅꯤꯡ ꯀꯥꯎꯟꯁꯤꯜꯒꯤ ꯃꯤꯐꯝꯗ ꯁꯔꯨꯛ ꯌꯥꯈꯤꯕ ꯆꯤꯐ ꯃꯤꯅꯤꯁꯇꯔ ꯌꯨꯝꯅꯥꯝ ꯈꯦꯝꯆꯥꯟꯅ ꯃꯅꯤꯄꯨꯔ ꯑꯁꯤ ꯆꯥꯎꯈꯠꯄꯒꯤ ꯂꯝꯕꯤꯗ ꯃꯅꯤꯡ ꯍꯜꯂꯒ ꯆꯠꯄ ꯁ꯭ꯇꯦꯠ ꯑꯃ ꯑꯣꯏꯔꯦ ꯍꯥꯏꯗꯨꯅ ꯁ꯭ꯇꯦꯠ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ IDPꯁꯤꯡꯒꯤ ꯈꯨꯟꯗꯥ ꯂꯩꯇꯥꯍꯟꯕꯒꯤ ꯑꯃꯗꯤ ꯕꯣꯔꯗꯔ ꯁꯦꯀ꯭ꯌꯨꯔꯤꯇꯤꯒꯤ ꯃꯇꯥꯡꯗ ꯋꯥꯐꯝ ꯀꯌꯥ ꯐꯣꯡꯗꯣꯛꯈ꯭ꯔꯦ ꯍꯥꯏꯔꯤ꯫ ꯆꯤꯐ ꯃꯤꯅꯤꯁꯇꯔꯒꯤ ꯁꯦꯀ꯭ꯔꯦꯇꯔꯤꯌꯦꯠꯇꯒꯤ ꯄ꯭ꯔꯦꯁꯇ ꯊꯥꯗꯣꯔꯛꯄ ꯆꯦꯔꯣꯜ ꯑꯃꯅ ꯍꯥꯏ, 11ꯁꯨꯕ ꯒꯕꯔꯅꯤꯡ ꯀꯥꯎꯟꯁꯤꯜꯒꯤ ꯃꯤꯐꯝ ꯑꯗꯨ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯣꯏꯔꯤꯕ ꯅꯤꯇꯤ ꯑꯥꯌꯣꯒꯀꯤ ꯆꯤꯌꯔꯃꯦꯟ ꯅꯔꯦꯟꯗ꯭ꯔ ꯃꯣꯗꯤꯅ ꯆꯤꯌꯔ ꯂꯧꯔꯒ Inclusive Human Development for Viksit Bharat at the rate 2047 ꯍꯥꯏꯕ ꯊꯤꯝꯗ ꯄꯥꯡꯊꯣꯛꯈꯤꯕꯅꯤ꯫ ꯃꯤꯐꯝ ꯑꯗꯨꯗ ꯃꯔꯨꯑꯣꯏꯅ ꯂꯩꯕꯥꯛ ꯑꯁꯤꯒꯤ ꯑꯃꯗꯤ ꯁ꯭ꯇꯦꯠꯁꯤꯡꯒꯤ ꯇꯨꯡꯒꯤꯗꯃꯛ ꯁꯦꯝꯒꯠ ꯁꯥꯒꯠꯄꯒꯤ ꯌꯨꯝꯐꯝ ꯊꯣꯟꯕꯗ ꯃꯤꯠꯌꯦꯡ ꯊꯝꯂꯒ ꯄꯥꯡꯊꯣꯛꯈꯤ꯫ ꯃꯤꯐꯝ ꯑꯗꯨꯗ ꯌꯨꯅꯤꯌꯟ ꯃꯤꯅꯤꯁꯇꯔꯁꯤꯡ, ꯅꯤꯇꯤ ꯑꯥꯌꯣꯒꯀꯤ ꯚꯥꯏꯁ ꯆꯤꯌꯔꯃꯦꯟ ꯑꯁꯣꯛ ꯀꯨꯃꯥꯔ ꯂꯍꯔꯤ, ꯌꯨꯅꯤꯌꯟ ꯇꯦꯔꯤꯇꯣꯔꯤꯁꯤꯡꯒꯤ ꯂꯦꯐꯇꯤꯅꯦꯟꯠ ꯒꯕꯔꯅꯔꯁꯤꯡ ꯑꯃꯁꯨꯡ ꯁ꯭ꯇꯦꯠꯁꯤꯡꯒꯤ ꯆꯤꯐ ꯃꯤꯅꯤꯁꯇꯔꯁꯤꯡꯁꯨ ꯁꯔꯨꯛ ꯌꯥꯈꯤ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯃꯅꯤꯄꯨꯔ ꯆꯥꯎꯈꯠ ꯊꯧꯔꯥꯡꯒꯤ ꯊꯕꯛꯁꯤꯡ ꯄꯥꯏꯈꯠꯄꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯤꯠꯌꯦꯡ ꯁꯥꯟꯅ ꯌꯦꯡꯕꯒ ꯂꯣꯏꯅꯅ ꯀꯠꯊꯣꯛꯄꯒ ꯂꯣꯏꯅꯅ ꯄꯥꯏꯈꯠꯄꯤꯔꯤꯕ ꯀꯌꯥ ꯑꯁꯤꯒꯤꯗꯃꯛ ꯊꯥꯒꯠꯄ ꯐꯣꯡꯗꯣꯛꯈꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯑꯀꯟꯕ ꯊꯧꯗꯥꯡ ꯑꯃꯒꯤ ꯃꯈꯥꯗ ꯁꯦꯟꯇ꯭ꯔꯦꯜ ꯑꯃꯁꯨꯡ ꯁ꯭ꯇꯦꯠ ꯒꯚꯔꯟꯃꯦꯟꯠꯅ ꯄꯨꯟꯅ ꯍꯣꯠꯅꯕꯗꯒꯤ ꯍꯧꯖꯤꯛ ꯁ꯭ꯇꯦꯠ ꯑꯁꯤꯒꯤ ꯂꯣ ꯑꯦꯟ ꯑꯣꯔꯗꯔꯒꯤ ꯐꯤꯕꯝꯁꯨ ꯍꯦꯟꯅ ꯐꯒꯠꯂꯛꯂꯦ ꯍꯥꯏꯅꯁꯨ ꯆꯤꯐ ꯃꯤꯅꯤꯁꯇꯔ ꯈꯦꯝꯆꯥꯟꯅ ꯃꯤꯐꯝ ꯑꯗꯨꯗ ꯐꯣꯡꯗꯣꯛꯈꯤ꯫ ꯁ꯭ꯇꯦꯠ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯂꯥꯟꯖꯦꯟꯅꯔꯒ ꯂꯩꯔꯤꯕ IDPꯁꯤꯡꯒꯤ ꯔꯤꯍꯦꯕꯤꯂꯤꯇꯦꯁꯟꯒꯤ ꯃꯇꯥꯡꯗ ꯆꯤꯐ ꯃꯤꯅꯤꯁꯇꯔꯅ ꯁꯦꯟꯇꯔꯒꯤ ꯃꯇꯦꯡꯒ ꯂꯣꯏꯅꯅ IDPꯁꯤꯡꯒꯤꯗꯃꯛꯇ ꯃꯄꯨꯡ ꯐꯥꯅ ꯄꯥꯏꯈꯠꯐꯝ ꯊꯣꯛꯄ ꯊꯕꯛꯁꯤꯡ ꯄꯥꯏꯈꯠꯂꯤ꯫ IDPꯕꯨ ꯈꯨꯟꯗꯥ ꯂꯩꯇꯥꯍꯟꯅꯕꯒꯤ ꯊꯧꯔꯝꯁꯤꯡ ꯇꯥꯡꯀꯛ ꯅꯥꯏꯅ ꯆꯠꯊꯔꯤ꯫ ꯁꯦꯟꯇ꯭ꯔꯦꯜ ꯒꯚꯔꯟꯃꯦꯟꯠꯀꯤ ꯃꯇꯦꯡꯒ ꯂꯣꯏꯅꯅ ꯍꯧꯖꯤꯛ ꯐꯥꯎꯕꯒꯤ ꯑꯣꯏꯅ ꯏꯃꯨꯡ 11,000 ꯔꯣꯝ ꯃꯌꯨꯝꯗ ꯍꯟꯖꯤꯜꯍꯟꯗꯨꯅ ꯈꯨꯟꯗꯥ ꯂꯩꯇꯥꯍꯟꯈ꯭ꯔꯦ꯫ ꯃꯈꯥ ꯇꯥꯅ ꯑꯇꯩ ꯂꯩꯍꯧꯔꯤꯕ IDPꯁꯤꯡꯕꯨ ꯌꯥꯔꯤꯃꯈꯩ ꯑꯊꯨꯕ ꯃꯇꯝꯗ ꯈꯨꯟꯗꯥ ꯂꯩꯇꯥꯍꯟꯅꯕ ꯍꯣꯠꯅꯕ ꯌꯥꯕ ꯍꯣꯠꯅꯔꯤ ꯍꯥꯏꯅꯁꯨ ꯆꯤꯐ ꯃꯤꯅꯤꯁꯇꯔꯅ ꯃꯤꯐꯝ ꯑꯗꯨꯗ ꯐꯣꯡꯗꯣꯛꯈꯤ꯫ PMAYGꯒꯤ ꯃꯈꯥꯗ ꯁꯦꯟꯕꯥ ꯆꯍꯤ 2026-27ꯀꯤ ꯑꯣꯏꯅ ꯑꯍꯦꯟꯕ ꯌꯨꯝ 5,000 ꯁꯥꯅꯕꯒꯤꯗꯃꯛꯇ ꯁꯦꯟꯇ꯭ꯔꯦꯜ ꯒꯚꯔꯟꯃꯦꯟꯠꯅ ꯑꯌꯥꯕ ꯄꯤꯕꯤꯔꯛꯄꯗꯒꯤ ꯆꯤꯐ ꯃꯤꯅꯤꯁꯇꯔ ꯈꯦꯝꯆꯥꯟꯅ ꯁꯦꯟꯇ꯭ꯔꯦꯜ ꯒꯚꯔꯟꯃꯦꯟꯠꯄꯨ ꯊꯥꯒꯠꯄ ꯐꯣꯡꯗꯣꯛꯄꯒ ꯂꯣꯏꯅꯅ ꯃꯈꯥ ꯇꯥꯕ ꯃꯇꯦꯡ ꯄꯥꯡꯕꯤꯅꯕꯒꯤ ꯋꯥꯐꯝꯁꯨ ꯊꯝꯈꯤ ꯍꯥꯏꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯌꯨꯅꯤꯌꯟ ꯍꯣꯝ ꯃꯤꯅꯤꯁꯇꯔꯒꯤ ꯂꯝꯖꯤꯡ ꯂꯝꯇꯥꯛ ꯃꯈꯥꯗ ꯁ꯭ꯇꯦꯠ ꯑꯁꯤꯒꯤ ꯏꯪ ꯇꯞꯄꯒꯤ ꯐꯤꯕꯝꯗ ꯇꯞꯅ ꯇꯞꯅ ꯆꯪꯁꯤꯜꯂꯛꯂꯤ ꯍꯥꯏꯅꯁꯨ ꯈꯦꯝꯆꯥꯟꯅ ꯐꯣꯡꯗꯣꯛꯈꯤ꯫ ꯍꯧꯖꯤꯛ ꯂꯩꯔꯤꯕ ꯁ꯭ꯇꯦꯠ ꯑꯁꯤꯒꯤ ꯑꯅꯧꯕ ꯒꯚꯔꯟꯃꯦꯟꯠ ꯑꯁꯤꯅ ꯍꯧꯈꯤꯕ ꯐꯦꯕ꯭ꯔꯨꯋꯥꯔꯤ 4ꯗ ꯍꯦꯛ ꯁꯦꯝꯕꯒ ꯁ꯭ꯇꯦꯠ ꯑꯁꯤꯒꯤ ꯏꯪ ꯇꯞꯄ ꯄꯨꯔꯛꯅꯕꯒꯤ ꯊꯧꯔꯥꯡꯁꯤꯡ ꯄꯥꯏꯈꯠꯄꯒꯤ ꯃꯊꯛꯇ ꯁ꯭ꯇꯦꯠ ꯑꯁꯤꯗ ꯈꯨꯟꯗꯥꯃꯤꯟꯅꯔꯤꯕ ꯇꯣꯉꯥꯟ ꯇꯣꯉꯥꯟꯕ ꯐꯨꯔꯨꯞꯁꯤꯡꯒꯤ ꯃꯔꯛꯇ ꯊꯥꯖꯅꯕ ꯄꯨꯔꯛꯅꯕ ꯑꯃꯗꯤ ꯑꯃꯒ ꯑꯃꯒ ꯄꯨꯟꯁꯤꯟꯅꯗꯨꯅ ꯃꯍꯧꯁꯥꯒꯨꯝ ꯅꯨꯡꯁꯤ ꯆꯥꯟꯅꯅ ꯂꯩꯃꯤꯟꯅꯅꯕꯒꯤ ꯊꯧꯔꯥꯡꯁꯤꯡ ꯄꯥꯏꯈꯠꯂꯒ ꯂꯥꯛꯂꯤ꯫ ꯃꯁꯥꯃꯛꯅ ꯖꯤꯔꯤꯕꯥꯝ ꯑꯃꯁꯨꯡ ꯏꯝꯐꯥꯜꯗ ꯂꯩꯕ ꯔꯤꯂꯤꯐ ꯀꯦꯝꯞꯁꯤꯡꯗ ꯆꯠꯄꯒꯤ ꯃꯇꯥꯡꯗꯁꯨ ꯆꯤꯐ ꯃꯤꯅꯤꯁꯇꯔꯅ ꯄꯥꯎꯗꯝꯈꯤ ꯍꯥꯏꯔꯤ꯫ ꯖꯤꯔꯤꯕꯥꯝꯒꯤ IDPꯁꯤꯡ ꯍꯧꯖꯤꯛ ꯃꯁꯥ ꯃꯁꯥꯒꯤ ꯃꯌꯨꯝꯗ ꯍꯟꯖꯤꯟꯕ ꯍꯧꯔꯦ꯫ ꯑꯇꯩ ꯗꯤꯁꯇ꯭ꯔꯤꯛꯁꯤꯡꯗꯁꯨ ꯍꯟꯖꯤꯟꯍꯟꯅꯕꯒꯤ ꯊꯧꯔꯥꯡ ꯄꯥꯏꯈꯠꯂꯤ ꯍꯥꯏꯕꯒꯤ ꯋꯥꯐꯝ ꯐꯣꯡꯗꯣꯛꯄꯒ ꯂꯣꯏꯅꯅ ꯁꯦꯀ꯭ꯌꯨꯔꯤꯇꯤ ꯑꯃꯁꯨꯡ ꯈꯨꯟꯖꯥꯁꯤꯡꯅ ꯇꯦꯛꯇ ꯀꯥꯏꯗꯅ ꯈꯨꯟꯗꯥꯅꯕ ꯍꯣꯠꯅꯕꯗ ꯁꯦꯟꯇꯔꯒꯤ ꯃꯇꯦꯡ ꯄꯥꯡꯕꯤꯅꯕꯁꯨ ꯃꯤꯐꯝ ꯑꯗꯨꯗ ꯈꯦꯝꯆꯥꯟꯅ ꯍꯥꯏꯖꯈꯤ꯫ ꯃ꯭ꯌꯥꯟꯃꯥꯔꯗ ꯊꯣꯛꯂꯤꯕ ꯏꯔꯥꯡ ꯑꯁꯤꯅ ꯁ꯭ꯇꯦꯠ ꯑꯁꯤꯗ ꯑꯣꯏꯔꯛꯂꯤꯕ ꯁꯤꯡꯅꯕ ꯀꯌꯥꯒꯤ ꯃꯇꯥꯡꯗ ꯈꯦꯝꯆꯥꯟꯅ ꯁ꯭ꯇꯦꯠ ꯑꯁꯤꯒꯤ ꯁꯥꯡꯂꯕ ꯕꯣꯔꯗꯔ ꯑꯁꯤ ꯌꯥꯝꯅ ꯆꯦꯛꯁꯤꯟꯅ ꯌꯦꯡꯁꯤꯟꯕꯒꯤ ꯃꯊꯧ ꯇꯥꯏ꯫ ꯁꯔꯚꯤꯂꯦꯟꯁ ꯁꯤꯁꯇꯦꯝ ꯍꯦꯟꯅ ꯐꯒꯠꯍꯟꯕ ꯑꯃꯗꯤ ꯗ꯭ꯔꯒ ꯇ꯭ꯔꯥꯐꯤꯀꯤꯡ, ꯈꯨꯠꯂꯥꯏ ꯂꯂꯣꯟꯕꯒꯤ ꯊꯕꯛ ꯑꯃꯗꯤ ꯍ꯭ꯌꯨꯃꯦꯟ ꯇ꯭ꯔꯥꯐꯤꯀꯤꯡꯒꯤ ꯊꯕꯛꯁꯤꯡ ꯑꯁꯤꯗ ꯖꯣꯏꯟꯠ ꯑꯣꯏꯅ ꯆꯪꯁꯤꯟꯃꯤꯟꯅꯕ ꯃꯊꯧ ꯇꯥꯔꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯕꯣꯔꯗꯔ ꯐꯦꯟꯁꯤꯡꯒꯤ ꯊꯕꯛ ꯑꯁꯤ ꯀꯤꯂꯣꯃꯤꯇꯔ 50ꯗꯤ ꯄꯥꯏꯈꯠꯄ ꯃꯄꯨꯡ ꯐꯥꯅ ꯂꯣꯏꯔꯦ꯫ ꯃꯈꯥ ꯇꯥꯅ ꯀꯤꯂꯣꯃꯤꯇꯔ 80ꯒꯤ ꯑꯁꯥꯡꯕ ꯑꯃꯁꯨ ꯐꯦꯟꯁꯤꯡ ꯇꯧꯕꯒꯤ ꯊꯕꯛ ꯍꯧꯔꯦ ꯍꯥꯏꯅ ꯈꯦꯝꯆꯥꯟꯅ ꯐꯣꯡꯗꯣꯛꯈꯤ ꯍꯥꯏꯔꯤ꯫ ꯍꯥꯌꯔ ꯑꯦꯖꯨꯀꯦꯁꯟꯒꯤ ꯃꯇꯥꯡꯗ ꯈꯦꯝꯆꯥꯟꯅ ꯁ꯭ꯇꯦꯠꯀꯤ ꯒ꯭ꯔꯣꯁ ꯑꯦꯟꯔꯣꯜꯃꯦꯟꯠ ꯔꯦꯁꯤꯑꯣ ꯑꯁꯤ 35.5%ꯇ ꯂꯩꯔꯤ꯫ ꯃꯁꯤ ꯅꯦꯁꯅꯦꯜ ꯑꯦꯚꯔꯦꯖꯀꯤ 28.4%ꯗꯒꯤ ꯍꯦꯟꯅ ꯋꯥꯡꯅ ꯂꯩꯔꯤ꯫ ꯃꯈꯥ ꯇꯥꯅꯁꯨ ꯋꯥꯡꯈꯠꯂꯛꯈꯤꯒꯅꯤ꯫ ꯃꯤꯁꯟ ꯃꯣꯗꯇ ꯑꯣꯖꯥꯁꯤꯡ ꯔꯤꯀ꯭ꯔꯨꯏꯠ ꯇꯧꯕꯒꯤ ꯊꯕꯛ ꯆꯠꯊꯔꯤ꯫ ꯁ꯭ꯇꯦꯠ ꯌꯨꯅꯤꯚꯔꯁꯤꯇꯤꯁꯤꯡ ꯑꯁꯤ ꯅꯦꯁꯅꯦꯜ ꯀ꯭ꯔꯦꯗꯤꯠ ꯐ꯭ꯔꯦꯝꯋꯥꯔꯛ ꯑꯃꯁꯨꯡ NEP 2020ꯒꯤ ꯔꯤꯐꯣꯔꯝꯁꯀ ꯂꯣꯏꯅꯅ ꯆꯠꯃꯤꯟꯅꯔꯤ꯫ National Resource and Innovation Parks ꯑꯃꯁꯨꯡ ꯃꯦꯒꯥ ꯑꯦꯖꯨꯀꯦꯁꯅꯦꯜ ꯍꯕꯁ ꯏꯅꯤꯁꯤꯌꯦꯇꯤꯚꯇ ꯃꯅꯤꯄꯨꯔꯕꯨ ꯌꯥꯎꯍꯟꯕꯤꯅꯕ ꯍꯥꯏꯖꯕꯒ ꯂꯣꯏꯅꯅ ꯁ꯭ꯇꯦꯠꯀꯤ ꯌꯨꯅꯤꯚꯔꯁꯤꯇꯤꯁꯤꯡ, NIT, triple IT ꯑꯃꯁꯨꯡ ꯂꯣꯀꯦꯜ ꯑꯦꯟꯇꯔꯄ꯭ꯔꯥꯏꯖ ꯀ꯭ꯂꯁꯇꯔꯁꯤꯡꯒ ꯁꯝꯅꯅꯕ ꯔꯤꯖꯅꯦꯜ ꯅꯣꯗ ꯑꯃ ꯊꯝꯕꯤꯅꯕꯁꯨ ꯃꯍꯥꯛꯅ ꯇꯛꯁꯤꯟꯈꯤ ꯍꯥꯏꯔꯤ꯫ ꯁ꯭ꯇꯦꯠ ꯑꯁꯤꯒꯤ ꯑꯊꯥꯞꯄꯗ ꯂꯩꯕ ꯃꯐꯝꯁꯤꯡꯗ ꯃꯇꯦꯡ ꯄꯥꯡꯅꯕꯒꯤꯗꯃꯛ ꯆꯤꯡꯒꯤ ꯗꯤꯁꯇ꯭ꯔꯤꯛꯁꯤꯡ ꯑꯃꯁꯨꯡ ꯕ꯭ꯂꯣꯛꯁꯤꯡꯕꯨ ꯑꯦꯁꯄꯤꯔꯦꯁꯅꯦꯜ ꯗꯤꯁꯇ꯭ꯔꯤꯛꯁꯤꯡ ꯑꯃꯁꯨꯡ ꯑꯦꯁꯄꯤꯔꯦꯁꯅꯦꯜ ꯕ꯭ꯂꯣꯛꯁꯤꯡꯒꯤ ꯄ꯭ꯔꯣꯒ꯭ꯔꯥꯝꯗ ꯌꯥꯎꯍꯟꯕꯤꯅꯕꯁꯨ ꯇꯛꯁꯤꯟꯈꯤ꯫ ꯑꯦꯛꯠ ꯏꯁ꯭ꯠ ꯀꯅꯦꯛꯇꯤꯚꯤꯇꯤꯗ ꯅꯦꯁꯅꯦꯜ ꯍꯥꯏꯋꯦꯁꯤꯡ, ꯔꯦꯜꯋꯦꯁ, ꯕꯣꯔꯗꯔ ꯇ꯭ꯔꯦꯗ ꯏꯟꯐ꯭ꯔꯥꯁ꯭ꯇ꯭ꯔꯛꯆꯔꯁꯤꯡ ꯃꯣꯔꯦꯗ ꯁꯦꯝꯒꯠꯄꯒꯤ ꯊꯕꯛ ꯍꯦꯟꯅ ꯌꯥꯡꯁꯤꯟꯅ ꯄꯥꯏꯈꯠꯅꯕ ꯍꯣꯠꯅꯕꯗ ꯁꯦꯟꯇꯔꯅ ꯃꯇꯦꯡ ꯄꯥꯡꯕꯤꯅꯕ ꯋꯥꯐꯝꯁꯨ ꯇꯛꯁꯤꯟꯈꯤ꯫ ꯃꯁꯤꯅ ꯑꯦꯛꯠ ꯏꯁ꯭ꯠ ꯄꯣꯂꯤꯁꯤꯒꯤ ꯃꯈꯥꯗ ꯏꯟꯗꯤꯌꯥꯒꯤ ꯑꯣꯏꯅ ꯃꯅꯤꯄꯨꯔ ꯑꯁꯤ ꯏꯁ꯭ꯠ ꯑꯦꯁꯤꯌꯥꯒꯤ ꯒꯦꯠꯋꯦ ꯑꯣꯏꯅ ꯍꯥꯡꯗꯣꯛꯄꯗ ꯃꯄꯨꯡ ꯐꯥꯅꯕ ꯍꯣꯠꯅꯕꯗ ꯃꯇꯦꯡ ꯄꯥꯡꯕ ꯉꯝꯒꯅꯤ ꯍꯥꯏꯕ ꯋꯥꯐꯝ ꯆꯤꯐ ꯃꯤꯅꯤꯁꯇꯔꯅ ꯃꯤꯐꯝ ꯑꯗꯨꯗ ꯐꯣꯡꯗꯣꯛꯈꯤ ꯍꯥꯏꯔꯤ꯫